ꯒꯦꯝꯗ ꯌꯥꯝꯅ ꯄꯥꯝꯖꯕ ꯏꯆꯤꯟ ꯏꯅꯥꯎꯒꯤꯗꯃꯛꯇ ꯑꯣꯏꯗꯣꯏꯅꯤ꯫ ꯁꯥꯟꯅꯔꯒ ꯌꯦꯡꯁꯤ ꯃꯌꯥꯝ ꯀꯣ, ꯉꯥꯏꯍꯥꯛꯇꯪ ꯁꯤ ꯂꯩꯔꯦ꯫ ꯁꯤꯗ ꯑꯩꯒꯤ ꯁ꯭ꯇꯤꯌꯥꯔꯤꯡ ꯁꯤꯗ ꯂꯩꯔꯦ꯫ ꯑꯗꯨꯒ ꯁꯤꯗ ꯒꯤꯌꯥꯔ ꯄꯥꯟꯕ ꯁꯤꯗ ꯄꯥꯟꯗꯣꯏꯅꯦꯕꯀꯣ꯫ ꯗꯔꯥꯁ ꯌꯦꯡꯁꯤꯁꯦ꯫ ꯄꯥꯟꯗꯕ ꯃꯥꯜꯂꯦ꯫ ꯑꯩ, ꯑꯩ, ꯑꯩ꯫ ꯂꯣꯏꯔꯦ꯫ ꯑꯩꯒꯤ ꯂꯩꯀꯥꯏꯒꯤ ꯀꯣꯏꯕꯒꯤ ꯑꯗꯨꯝ ꯁ꯭ꯋꯥꯏꯗ ꯍꯜꯂꯛꯑꯒ ꯗꯤꯜꯂꯤꯒꯤ ꯍꯪꯒꯥꯝ ꯆꯥꯗꯕ ꯌꯥꯎꯔꯒꯗꯤ ꯃꯌꯥꯝ ꯆꯥꯔꯒ ꯌꯦꯡꯉꯣ, ꯌꯥꯝ ꯍꯥꯎꯕꯅꯦ꯫ ꯀꯣꯡꯀ꯭ꯋꯥ ꯂꯧ ꯂꯥꯛꯑꯦꯍꯦ ꯑꯍꯟꯁꯦ꯫ 50, 40 ꯍꯥꯏꯌꯦ ꯀꯤꯂꯣꯗ ꯀꯣꯕꯤ ꯂꯩꯁꯦ꯫ ꯇꯛ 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 ꯅꯞꯁꯤꯜꯂꯅꯤ ꯉꯥꯔꯤꯁꯦꯀꯣ꯫ ꯑꯗꯨꯒ ꯑꯗꯣ ꯃꯣꯃꯣꯗꯣ ꯃꯌꯥꯝ ꯑꯃꯨꯛ ꯂꯥꯛꯑꯦ꯫ ꯃꯤ ꯃꯉꯥ ꯂꯥꯛꯇꯥꯔꯗꯤ ꯁꯨꯞ ꯃꯉꯥꯗꯤ ꯃꯣꯏꯅ ꯀꯝꯄ꯭ꯂꯤꯃꯦꯟꯇꯔꯤ ꯑꯣꯏꯅ ꯄꯤꯌꯦꯕꯀꯣ꯫ ꯍꯧꯖꯤꯛ ꯍꯥꯏꯔꯛꯄꯅꯤꯀꯣ ꯗꯥꯝꯆꯥꯅ꯫ ꯍꯥꯏ ꯃꯌꯥꯝ, ꯉꯁꯤꯗꯤ ꯒꯦꯝꯗ ꯌꯥꯝꯅ ꯄꯥꯝꯖꯕ ꯏꯆꯤꯟ ꯏꯅꯥꯎꯒꯤꯗꯃꯛꯇ ꯑꯣꯏꯗꯣꯏꯅꯤ꯫ ꯄꯨꯜ ꯀꯥꯞꯐꯝ, PS3, PS4, PS5, football ꯁꯥꯟꯅꯅꯤꯡꯕ, ꯁꯐꯗꯔꯖꯪ NCC get ꯍꯨꯃꯥꯌꯨꯟꯄꯨꯔꯒꯤ ꯍꯦꯛ ꯃꯅꯥꯛꯇ ꯂꯩꯌꯦꯕꯀꯣ꯫ ꯑꯗꯨꯅ ꯑꯩꯈꯣꯏ ꯑꯆꯥꯄꯣꯠ ꯆꯥꯕ ꯆꯠꯄꯗ ꯍꯥꯏꯐꯦꯠ ꯑꯗꯨ ꯂꯩꯌꯦꯅ ꯆꯪꯕꯗ ꯑꯗꯨꯝ ꯑꯩꯒꯤ ꯀꯟꯇꯦꯟ ꯑꯣꯏꯈꯤꯕꯅꯦꯕ꯫ ꯃꯌꯥꯝꯒꯤ ꯁꯞꯄꯣꯔꯠꯇꯒꯤ ꯚꯤꯗꯤꯑꯣꯁꯨ ꯍꯧꯖꯤꯛꯀꯥꯟ ꯌꯥꯝ ꯅꯨꯡꯉꯥꯏꯔꯦ, ꯑꯗꯨꯝ ꯁꯕꯁꯀ꯭ꯔꯥꯏꯕꯔꯁꯨ ꯐꯖꯅ ꯂꯥꯛꯑꯦ꯫ ꯑꯩ ꯗꯤꯁꯀ꯭ꯔꯤꯞꯁꯟꯗꯁꯨ ꯍꯥꯞꯄꯝꯒꯦ꯫ ꯑꯩꯒ ꯋꯥꯔꯤ ꯁꯥꯟꯅꯅꯤꯡꯕ ꯃꯤ ꯂꯩꯔꯒꯗꯤ ꯑꯗꯨꯝ ꯏꯟꯁꯇꯥꯒ꯭ꯔꯥꯝꯒꯤ ꯂꯤꯡꯗꯒꯤ ꯐꯣꯂꯣ ꯇꯧꯕꯤꯔꯣ, ꯑꯗꯨꯒ ꯑꯩꯈꯣꯏ ꯑꯗꯨꯝ ꯋꯥꯔꯤ ꯁꯥꯟꯅꯁꯦꯀꯣ꯫ ꯀꯟꯇꯦꯟ ꯑꯄꯥꯝꯕ ꯌꯥꯎꯔꯁꯨ ꯑꯗꯨꯝ ꯍꯥꯏꯕꯤꯔꯛꯑꯣ꯫ ꯃꯐꯝꯗꯣ ꯌꯥꯝ ꯍꯣꯡꯁꯨ ꯍꯣꯡꯉꯦ ꯁꯥꯟꯅꯐꯝꯗꯣꯀꯣ꯫ ꯑꯗꯣ ꯁꯥꯟꯅꯕ ꯌꯥꯔꯦ꯫ ꯚꯤꯗꯤꯑꯣ ꯌꯦꯡꯁꯤ ꯃꯌꯥꯝ꯫ ꯁꯤ ꯃꯐꯝꯁꯦ ꯑꯅꯝꯕ ꯑꯗꯨꯝ ꯃꯌꯥꯝ ꯈꯪꯅꯔꯝꯃꯅꯤꯀꯣ꯫ NCC ꯒꯦꯠꯀꯤ ꯑꯣꯇꯣ ꯈꯥꯝꯐꯝꯗꯒꯤ ꯆꯪꯁꯤꯜꯂꯛꯑꯅꯤ꯫ ꯀ꯭ꯂꯣꯞ ꯐꯦꯁꯟ ꯂꯩꯕꯅꯦ ꯁꯤꯒꯤꯗ꯫ ꯁꯤꯒꯤ ꯍꯦꯛ ꯑꯣꯄꯣꯖꯤꯠ ꯍꯥꯏꯕ ꯇꯥꯔꯦꯅ, ꯁꯤꯒꯤ ꯐꯥꯔꯁ ꯀꯠ ꯁꯤꯗ ꯆꯪꯗꯧꯕꯀꯣ꯫ ꯁ꯭ꯇ꯭ꯔꯥꯏꯀꯔꯁ ꯍꯥꯏꯅ ꯊꯥꯔꯒꯀꯣ ꯁꯥꯏꯟꯕꯣꯔꯗ ꯃꯆꯥ ꯑꯃ ꯂꯩꯕꯅꯦ꯫ ꯑꯗꯣ ꯁꯤꯗ ꯆꯪꯒꯗꯧꯕ, ꯃꯅꯨꯡꯗ ꯑꯥꯒꯤ ꯁꯤꯗ ꯂꯩꯗꯧꯕ꯫ ꯁꯤꯗ ꯗꯤꯚꯥꯏꯁ ꯑꯃ ꯂꯩꯔꯦ PSꯀꯤꯀꯣ, ꯁꯤꯗꯁꯨ PSꯀꯤ ꯗꯤꯚꯥꯏꯁ ꯑꯃ ꯂꯩꯔꯦ꯫ ꯃꯥꯒꯤ ꯁꯤꯗ ꯑꯃ ꯀꯥꯔ ꯗ꯭ꯔꯥꯏꯚ ꯇꯧꯕ ꯈꯣꯠꯄ ꯑꯗꯨꯒꯤꯁꯨ ꯂꯩꯔꯦꯀꯣ, ꯁꯨꯃꯥꯏꯅ ꯂꯩꯔꯦ꯫ ꯑꯗꯨꯒ ꯁꯤꯗ ꯃꯄꯨꯅꯦ ꯃꯥꯅꯀꯣ꯫ ꯃꯥ ꯁꯤꯗ ꯄꯨꯜ ꯃꯆꯥꯅꯦ ꯁꯤꯅꯀꯣ, ꯑꯩꯈꯣꯏꯒꯤ ꯁꯥꯟꯅꯐꯝꯁꯦ ꯁꯤꯅ ꯃꯆꯥ ꯑꯣꯏꯕ, ꯑꯗꯨꯒ ꯑꯁꯣꯝꯗ ꯈꯔ ꯆꯥꯎꯕ ꯑꯃ ꯂꯩꯔꯦ꯫ ꯑꯗꯣ ꯁꯤꯅ ꯈꯔ ꯆꯥꯎꯕ ꯍꯥꯏꯇꯥꯔꯦ ꯁꯥꯟꯅꯐꯝꯗꯣ꯫ ꯐꯖꯩꯌꯦ ꯃꯣꯏꯗꯤ, ꯌꯥꯝ ꯍꯩꯌꯦ ꯃꯣꯏꯗꯤ, ꯑꯩꯗꯤ ꯍꯩꯇꯦ ꯁꯥꯟꯅꯕ꯫ ꯑꯗꯨꯒ ꯗꯤꯚꯥꯏꯁ ꯑꯅꯤ ꯑꯃ ꯑꯁꯣꯝꯗꯁꯨ ꯂꯩꯔꯦ꯫ ꯌꯥꯝ ꯆꯥꯎꯔꯨꯗ꯭ꯔꯒꯁꯨꯀꯣ ꯁꯨꯃꯥꯏꯅ ꯂꯩ꯫ ꯒꯦꯝꯁꯦ ꯑꯗꯨꯝ ꯕꯤꯠ ꯑꯃꯗ ꯏꯟꯇꯔꯦꯁꯇꯤ ꯂꯩꯕꯅꯦ ꯁꯥꯟꯅꯕ ꯃꯈꯥꯒꯤ꯫ ꯑꯩꯔꯥ? ꯁꯤ ꯌꯦꯡꯉꯨ꯫ ꯁꯤ ꯀꯥꯏꯗꯕ ꯌꯥꯗꯦꯀꯣ꯫ ꯑꯩ, ꯑꯩ, ꯑꯩ꯫ Come on, come on, ꯂꯥꯎ ꯍꯦ꯫ ꯑꯁ, ꯌꯥꯝ ꯅꯥꯟꯅ ꯁꯠꯈ꯭ꯔꯦꯗ ꯑꯍꯟꯁꯦ꯫ ꯂꯣꯏꯔꯦ꯫ ꯇꯨꯔꯗꯤ ꯂꯣꯏꯗꯣꯏꯅꯦꯕ ꯒꯦꯝꯁꯦ꯫ ꯁꯦ, ꯁꯤ ꯍꯥꯏꯐꯦꯠ ꯊꯧꯗꯔꯛꯀꯦꯁꯦ, ꯑꯗꯨꯒ ꯌꯦꯡꯉꯁꯤꯁꯦ ꯃꯌꯥꯝ꯫ ꯗꯤꯚꯥꯏꯁ ꯁꯦꯠ ꯑꯞ ꯇꯧꯔꯤꯅꯤꯀꯣ ꯁꯤꯗꯅ꯫ ꯁꯥꯟꯅꯔꯒ ꯌꯦꯡꯁꯤ ꯃꯌꯥꯝꯀꯣ꯫ ꯉꯥꯏꯍꯥꯛꯇꯪ ꯁꯤ ꯂꯩꯔꯦ, ꯁꯤꯗ ꯑꯩꯒꯤ ꯁ꯭ꯇꯤꯌꯥꯔꯤꯡ ꯁꯤꯗ ꯂꯩꯔꯦ, ꯑꯗꯨꯒ ꯁꯤꯗ ꯒꯤꯌꯥꯔ ꯄꯥꯟꯕ ꯁꯤꯗ ꯄꯥꯟꯗꯣꯏꯅꯦꯕꯀꯣ꯫ ꯅꯦꯠꯐꯝ ꯑꯃ ꯑꯃ ꯂꯣꯏ ꯂꯩꯔꯦ ꯇꯣ, ꯊꯧꯈ꯭ꯔꯦ ꯀꯣ꯫ ꯑꯦꯛꯁꯤꯗꯦꯟ ꯊꯣꯛꯍꯜꯂꯁꯤꯔꯣ? ꯑꯦꯛꯁꯤꯗꯦꯟ ꯊꯣꯛꯍꯜꯂꯁꯤ꯫ ꯊꯣꯛꯍꯜꯂꯨꯅꯨꯅꯦ꯫ ꯁꯨꯃꯥꯏꯅ ꯁꯥꯟꯅꯗꯣꯏꯅꯦ ꯃꯌꯥꯝꯀꯣ, ꯒꯦꯝ ꯁꯥꯟꯅꯕꯁꯦ꯫ ꯑꯗꯨꯝ ꯁꯤꯗꯒꯤ ꯇꯧꯔꯒ ꯁꯤꯗ ꯂꯩꯔꯦ ꯃꯣꯏꯒꯤ ꯁꯦꯠ ꯑꯞꯇꯣ ꯐꯖꯅ꯫ ꯅꯦꯠꯐꯝ ꯈꯣꯠꯐꯝ ꯐꯖꯅ ꯌꯥꯎꯔꯦ꯫ ꯑꯗꯨꯒ ꯀꯃꯥꯏꯅ ꯍꯥꯏꯗꯣꯏꯅꯣ, ꯃꯌꯥꯝꯅ ꯁꯥꯟꯅꯅꯤꯡꯕ ꯑꯗꯨꯝ ꯂꯩꯔꯒꯗꯤ ꯂꯥꯛꯑꯣ ꯍꯥꯏꯅ ꯑꯩꯅ ꯁꯐꯗꯔꯖꯪꯒꯤ ꯁꯨꯝ ꯁꯤꯗ ꯂꯩ ꯍꯥꯏꯕꯗꯣ ꯈꯪꯍꯟꯅꯤꯡꯕꯒꯤꯀꯣ꯫ ꯑꯗꯣ ꯌꯥꯝ ꯁꯥꯡꯍꯜꯂꯔꯣꯏꯒꯦ ꯚꯤꯗꯤꯑꯣꯁꯤꯗꯤ꯫ ꯌꯥꯝ ꯆꯥꯎꯔꯨꯕ ꯅꯠꯇꯦ ꯁ꯭ꯄꯦꯁꯁꯦ꯫ ꯁꯤ ꯂꯩꯔꯤꯁꯦ ꯁꯦꯠ ꯑꯞꯅꯦ ꯂꯣꯏꯅ, ꯁꯤꯒꯤ ꯗꯤꯚꯥꯏꯁ ꯀꯣ, PS ꯂꯩꯔꯦ꯫ ड्रिफ्ट करना, ड्रिफ्ट पूरा। अच्छा। ꯃꯐꯝꯁꯦ ꯍꯥꯏꯕ ꯇꯥꯔꯦ, ꯄꯨꯡ 1ꯗꯒꯤꯅ ꯄꯨꯡ 1 ꯐꯥꯎ ꯍꯥꯡꯉꯦꯕꯀꯣ, ꯏꯚꯤꯅꯤꯡꯒꯤ ꯄꯨꯡ 1ꯗꯒꯤ ꯑꯩꯈꯣꯏ ꯑꯍꯤꯡꯒꯤ ꯄꯨꯡ 1 ꯐꯥꯎ ꯍꯥꯡꯕ ꯍꯥꯏꯇꯥꯔꯦ꯫ एड्रेस क्या बोलेगा इसका? 122 Safdarjung Himayatpur. Okay, 122 Safdarjung enclave ꯀꯣ, NCG ꯒꯦꯠꯇꯒꯤ ꯈꯤꯇꯪ ꯆꯪꯉꯛꯑꯒ ꯑꯗꯨꯝ ꯐꯥꯔꯁ ꯀꯠꯇ ꯂꯩꯕꯅꯤ꯫ ꯅꯤꯌꯔ ꯆꯥꯔ ꯆꯧꯄꯥꯜ ꯍꯥꯏꯌꯦꯀꯣ, ꯑꯗꯨ ꯁꯤꯗ ꯂꯩꯔꯦ꯫ ꯃꯣꯏ ꯆꯪꯐꯝ ꯁꯨꯃꯥꯏꯅ ꯃꯅꯨꯡꯗ ꯆꯪꯉꯛꯐꯝ ꯂꯩꯕꯅꯦ ꯐꯖꯅ꯫ ꯃꯔꯨ ꯂꯩꯔꯦ꯫ ꯁꯦ, ꯏꯁꯩꯁꯦ ꯀꯣꯄꯤꯔꯥꯏꯠ ꯆꯥꯗꯣꯏꯔꯥ ꯈꯪꯗꯦꯅꯦ꯫ ꯁꯤꯗ ꯁꯥꯟꯅꯕꯗꯤ ꯍꯩꯇꯦꯕꯀꯣ, ꯑꯗꯨ ꯑꯣꯏꯇꯥꯔꯁꯨ ꯑꯗꯨꯝ ꯁꯨꯝ ꯂꯥꯛꯑ ꯁꯥꯟꯅꯔꯤꯅꯦꯕꯀꯣ ꯑꯩꯈꯣꯏꯁꯦ꯫ ꯉꯥꯏꯈꯣꯀꯣ, ꯍꯩꯗꯣꯏꯔꯣ ꯊꯨꯒꯥꯏꯕ? ꯐꯖꯅ ꯊꯨꯒꯥꯏꯌꯨꯀꯣ꯫ ꯄꯥꯟꯗꯕ ꯋꯥꯅꯦ꯫ ꯗꯔꯥꯁꯤꯡꯁꯦ꯫ ꯊꯨꯒꯥꯏꯔꯤꯔꯣ? ꯃꯔꯨ ꯑꯁꯨꯛ ꯌꯥꯝꯕꯁꯤꯗ ꯑꯃ ꯀꯥꯞꯄꯗꯤ ꯑꯗꯨꯝ ꯄꯥꯟ ꯇꯥꯕꯅꯤ ꯀꯩꯅꯣ꯫ ꯑꯣ, ꯁꯤ ꯆꯪꯍꯟꯒꯦ ꯇꯧꯕ, ꯑꯗꯨꯒ ꯑꯁꯣꯝꯗ ꯆꯠꯈ꯭ꯔꯕ꯫ ꯄꯥꯅꯤ ꯄꯥꯜꯍꯜꯂꯨꯀꯣ꯫ ꯌꯥꯏ, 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 ꯌꯥꯏ꯫ ꯆꯪꯈ꯭ꯔꯦ, ꯆꯪꯈ꯭ꯔꯦ꯫ ꯑꯗꯨꯝ ꯉꯥꯏꯍꯥꯛꯇꯪ ꯁꯥꯟꯅꯔꯝꯃꯤꯅꯦ꯫ ꯃꯣꯏ ꯆꯥꯔꯖꯀꯨꯝꯕꯗꯣ ꯑꯩ ꯍꯥꯏꯔꯛꯀꯦ꯫ PS5ꯀꯤ ꯑꯣꯏꯅ 240 ꯄꯥꯔ ꯑꯋꯥꯔꯗꯀꯣ, ꯃꯤ ꯑꯅꯤ ꯌꯥꯔꯅꯤ꯫ PS5ꯅ 330, ꯄꯨꯡ 1ꯒꯤ ꯃꯤ ꯑꯍꯨꯝ ꯇꯨ ꯃꯔꯤ ꯌꯥꯗꯣꯏꯕꯀꯣ꯫ ꯑꯗꯣ ꯁꯤꯒꯤ ꯇꯥꯏꯃꯤꯡꯗꯣ ꯑꯣꯏꯔꯒꯅ 20% ꯗꯤꯁꯀꯥꯎꯟ ꯂꯩꯕ꯫ ꯑꯗꯣ ꯁꯤꯒꯤꯗꯤ ꯃꯇꯦꯛ ꯑꯃ ꯑꯩꯅ ꯁꯨꯝ ꯎꯠꯂꯝꯕꯅꯦ ꯃꯌꯥꯝ, ꯁꯤꯒꯤꯗꯤ ꯁꯤꯗ ꯂꯣꯏꯁꯤꯜꯂꯒꯦ ꯚꯤꯗꯤꯑꯣꯁꯦꯀꯣ꯫ ꯁꯐꯗꯔꯖꯪꯒꯤ ꯄꯥꯔꯛꯇꯀꯣ, ꯑꯗꯨꯝ NCC gate ꯃꯌꯥꯗ ꯁꯤꯡꯁꯦ ꯂꯨꯄꯥ 100ꯒꯤ ꯂꯧꯔꯦ, ꯑꯗꯨꯒ ꯃꯩ ꯀꯟꯅ ꯇꯤꯛꯏ꯫ ꯐꯣꯟꯁꯤ ꯌꯥꯎꯅ ꯆꯥꯛꯈꯤꯕ꯭ꯔꯥ ꯈꯪꯕ ꯅꯠꯇꯦ꯫ ꯁꯤꯡ 100ꯒꯤ ꯂꯩꯕꯁꯨ ꯑꯍꯥꯟꯕꯅꯤ꯫ ꯍꯣꯏ꯫ ꯃꯊꯪꯗ ꯂꯧꯅꯤꯡꯕ ꯂꯩꯔꯁꯨ ꯍꯥꯏꯔꯣ꯫ ꯍꯥꯏꯔꯣ, ꯍꯣꯏ꯫ ꯂꯧꯅꯕ ꯃꯐꯝ ꯂꯩ꯫ ꯂꯩꯆꯤꯟ ꯊꯥꯔꯦ, ꯎꯠꯂꯣ ꯂꯩꯆꯤꯟ꯫ ꯍꯣꯏ꯫ ꯇꯣ, ꯕꯣꯜꯒ ꯁꯥꯟꯅꯔꯤ ꯅꯥꯀꯟꯗꯗꯤꯀꯣ꯫ ꯚꯣꯂꯤꯕꯣꯜ ꯀꯟꯅ ꯇꯧꯔꯤ꯫ ꯚꯤꯗꯤꯑꯣꯗ ꯑꯗꯨꯝ ꯁꯥꯕ꯭ꯔꯥ ꯌꯦꯡꯉꯣ ꯃꯌꯥꯝ꯫ ꯃꯌꯥꯝ ꯂꯣꯏꯔꯦ, ꯍꯧꯖꯤꯛꯇꯤ ꯃꯩ ꯇꯤꯛꯑꯦ, ꯌꯨꯝ ꯍꯜꯂꯛꯑꯦ꯫ ꯑꯩꯈꯣꯏ ꯉꯁꯤꯒꯤ ꯄꯨꯜ ꯄ꯭ꯂꯦꯌꯔꯁꯤ ꯂꯩꯔꯦ꯫ ꯚꯤꯗꯤꯑꯣꯗꯤ ꯑꯗꯨꯝ ꯃꯈꯥ ꯌꯨꯝꯒꯤ ꯀꯟꯇꯤꯅ꯭ꯌꯨꯁꯟꯗ ꯑꯇꯣꯞ ꯑꯇꯣꯞꯄ ꯑꯗꯨꯝ ꯍꯥꯄꯛꯑꯒꯦ ꯃꯌꯥꯝ꯫ ꯔꯨꯝ ꯌꯧꯔꯦ ꯃꯌꯥꯝ ꯍꯧꯖꯤꯛꯇꯤꯀꯣ꯫ ꯑꯗꯣ ꯇꯟ ꯆꯥꯔꯒꯦ, ꯑꯩꯈꯣꯏꯒꯤ ꯀꯣꯝꯁ ꯀꯤꯆꯟꯅꯤꯅꯀꯣ꯫ ꯃꯥꯏꯗꯪ ꯇꯥꯔꯦ꯫ ꯑꯗꯨ ꯁꯨꯃꯥꯏꯅ ꯑꯗꯨꯝ ꯊꯣꯛꯑꯅꯤ, ꯑꯗꯨꯒ ꯄꯨꯔꯤ ꯆꯥꯐꯝꯗꯣ ꯑꯗꯨꯗ ꯕꯣꯔꯥ ꯄꯨꯔꯤꯒꯨꯝꯕ ꯆꯥꯔꯨꯁꯤ ꯃꯌꯥꯝ꯫ ꯃꯥꯏ ꯃꯤꯠꯁꯨ ꯀꯩꯝ ꯇꯩꯗ꯭ꯔꯦ, ꯆꯞ ꯃꯥꯟꯅꯩ ꯅꯠꯇ꯭ꯔꯥ ꯅꯨꯄꯥꯅꯕꯨ? Let's GO. ꯌꯧꯗꯣꯔꯦ ꯃꯌꯥꯝ, ꯃꯇꯦꯛ ꯑꯃꯇꯪꯅꯦ, ꯑꯩꯅ ꯈꯣꯡꯅ ꯊꯣꯛꯅꯤꯡꯗ꯭ꯔꯕ꯫ ꯁꯤꯒꯤ ꯀꯣꯔꯅꯔ ꯃꯆꯤꯟꯁꯤꯗꯅꯦ꯫ ꯁꯤꯗꯒꯤ, ꯁꯤꯗ, ꯁꯤ ꯂꯩꯔꯦ꯫ ꯀꯣꯝꯁ ꯀꯤꯆꯟ, ꯃꯦꯅ꯭ꯌꯨ ꯈꯔ ꯁꯤ ꯂꯩꯔꯦ꯫ ꯑꯂꯨ ꯄꯔꯥꯊꯥ, ꯄꯅꯤꯔ ꯄꯔꯥꯊꯥ ꯃꯌꯥꯝ ꯌꯥꯎꯔꯦ꯫ ꯏꯔꯣꯝꯕ, ꯀꯔꯤ ꯀꯔꯥ꯫ ꯑꯦ, ꯌꯦꯟꯖꯥꯡ ꯉꯥꯛꯇ ꯃꯥꯜꯂꯦ ꯁꯤꯗꯤ, ꯐꯖꯔꯦꯅꯦ꯫ ꯕꯣꯔꯥ ꯂꯩꯔꯦ꯫ ꯉꯥꯔꯤ ꯑꯃꯦꯠꯄꯒ ꯕꯣꯔꯥꯒ ꯆꯥꯕ ꯕꯦꯁ ꯀꯣꯝꯕꯣ ꯇꯥꯔꯦ ꯑꯗꯣ꯫ ꯗꯛ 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 ꯅꯞꯁꯤꯜꯂꯅꯤ ꯉꯥꯔꯤꯁꯦꯀꯣ꯫ ꯌꯥꯝ ꯇꯧꯔꯗꯤ ꯌꯥꯛꯇꯣꯏꯅꯦꯕ꯫ ꯑꯗꯨꯒ ꯊꯥꯂꯤ ꯁꯦꯝꯃꯤ, ꯌꯦꯟꯒꯤ ꯊꯥꯂꯤ꯫ ꯉꯁꯤꯗꯤ ꯀꯥꯡꯉꯧ ꯅꯨꯡꯉꯧꯒ ꯑꯝꯐꯥꯎ ꯌꯥꯎꯗ꯭ꯔꯦ꯫ ꯍꯣꯏ, ꯍꯣꯏ, ꯀꯩꯁꯨ ꯀꯥꯏꯗꯦ꯫ ꯃꯌꯥꯝ ꯂꯩꯔꯦ, ꯑꯦꯟꯁꯥꯡ ꯄꯩ ꯂꯩꯔꯦ ꯁꯤꯗ, ꯃꯈꯜ ꯃꯈꯜ ꯌꯦꯟꯒꯤ, ꯉꯥꯒꯤ ꯂꯣꯏ ꯁꯨꯔꯅꯤ꯫ ꯀꯥꯏꯗꯩ ꯑꯣꯏꯗꯣꯏꯅꯣ, ꯏꯌꯥꯝꯕ ꯍꯣꯏꯁꯦ? ꯀꯛꯆꯤꯡ ꯃꯟꯇꯛꯇꯒꯤ꯫ ꯀꯛꯆꯤꯡ ꯃꯟꯇꯛꯇꯒꯤ? Okay, okay. ꯑꯣꯟꯂꯥꯏꯟꯒꯨꯝꯕ ꯗꯤꯂꯤꯚꯔꯤ ꯇꯧꯕ꯭ꯔꯣ? ꯐꯣꯟ ꯅꯝꯕꯔꯁꯤ ꯂꯩꯔꯦ, ꯃꯣꯏ ꯑꯣꯟꯂꯥꯏꯟꯁꯨ ꯗꯤꯂꯤꯚꯔ ꯇꯧꯋꯦ ꯍꯥꯏꯌꯦ ꯃꯌꯥꯝ꯫ ꯑꯩꯈꯣꯏꯒꯤ ꯍꯦꯛꯁꯤ ꯃꯍꯥꯔꯥꯅꯤ ꯕꯥꯒꯀꯤ ꯁꯤꯗ ꯅꯣꯔꯠ ꯏꯁ ꯗꯨꯀꯥꯟ ꯀꯣꯔꯅꯔ ꯃꯆꯤꯟꯗꯣ ꯑꯗꯨꯗꯅꯦ꯫ ꯁꯤ ꯍꯥꯔꯠ ꯑꯣꯐ ꯃꯣꯃꯣꯁꯀ ꯂꯩꯕꯗꯣ꯫ ꯍꯥꯔꯠ ꯑꯣꯐ ꯃꯣꯃꯣꯗꯣ ꯃꯌꯥꯝ ꯑꯃꯨꯛ ꯂꯥꯛꯑꯦ꯫ ꯑꯁꯤ ꯅꯥꯀꯟꯒꯤꯗꯣ ꯄꯨꯔꯤ ꯌꯥꯎꯔꯝꯗ꯭ꯔꯦ, ꯑꯗꯨꯒꯤ ꯃꯣꯃꯣ ꯑꯣꯏꯅ ꯑꯃꯨꯛ ꯆꯥꯔꯅꯤ ꯁꯦ꯫ ꯗꯥꯝꯆꯥꯅ ꯁꯨꯞꯁꯨ ꯁꯦꯝꯃꯤ꯫ ꯁꯨꯞ, ꯁꯨꯞ꯫ ꯍꯥꯔꯠ ꯑꯣꯐ ꯃꯣꯃꯣꯅ ꯌꯥꯝ ꯍꯥꯎꯕꯅꯦ ꯁꯤꯂꯣꯡꯒꯤ꯫ ꯃꯌꯥꯝ ꯂꯣꯏ ꯆꯥꯕ ꯂꯥꯛꯑꯣ ꯍꯥꯏꯕꯅꯦ꯫ ꯃꯌꯥꯝ ꯂꯣꯏ ꯆꯥꯕ ꯂꯥꯛꯑꯣ ꯍꯥꯏꯌꯣ꯫ ꯃꯌꯥꯝ ꯂꯣꯏꯅ ꯁꯕꯁꯀ꯭ꯔꯥꯏꯕ ꯇꯧꯔꯛꯑꯣꯌꯦ꯫ ꯑꯣꯐꯔꯅꯤ ꯉꯁꯤ, ꯑꯣꯐꯔ꯫ ꯃꯣꯃꯣ ꯄ꯭ꯂꯦꯠꯇ ꯁꯨꯞ ꯌꯥꯎꯗꯧꯕꯀꯣ꯫ ꯒꯥꯏꯁ, ꯁꯥꯗꯣ ꯃꯣꯃꯣꯒꯤꯀꯣ ꯌꯥꯝꯅ ꯌꯥꯝꯅ ꯗꯦꯟꯖꯔ ꯑꯣꯏꯕ ꯑꯃ ꯂꯩꯔꯦ꯫ ꯀꯩꯅꯣ ꯈꯪꯕ꯭ꯔꯥ? ꯃꯤ ꯃꯉꯥ ꯂꯥꯛꯇꯥꯔꯗꯤ ꯄ꯭ꯂꯦꯠ ꯑꯃꯗꯪ ꯂꯧꯔꯁꯨ ꯃꯣꯃꯣꯁꯦꯀꯣ, ꯁꯨꯞ ꯃꯉꯥ ꯄꯤꯔꯅꯦꯕ, ꯈꯪꯕ꯭ꯔꯥ? ꯑꯗꯣ ꯃꯤ ꯇꯔꯨꯛ ꯍꯦꯟꯈ꯭ꯔꯗꯤ ꯌꯥꯗꯦꯀꯣ꯫ ꯃꯤ ꯑꯃꯒꯤ ꯄ꯭ꯂꯦꯠ ꯑꯃ ꯂꯧꯕ ꯀꯥꯟꯗ ꯁꯨꯞ ꯃꯉꯥ ꯄꯤꯔꯅꯤ꯫ ꯑꯗꯣ ꯃꯤ ꯃꯉꯥ ꯑꯗꯨꯝ ꯂꯥꯛꯑꯣ, ꯄ꯭ꯂꯦꯠ ꯑꯃꯗꯪ ꯆꯥꯔꯣ꯫ ꯐꯥꯒꯤ ꯇꯧꯕꯅꯦ꯫ ꯑꯗꯣ ꯄ꯭ꯂꯦꯠ ꯑꯃꯒꯤ ꯁꯨꯞ ꯑꯃꯅꯦ, ꯑꯗꯨꯕꯨ ꯃꯤ ꯃꯉꯥ ꯂꯥꯛꯇꯥꯔꯗꯤ ꯁꯨꯞ ꯃꯉꯥꯗꯤ ꯃꯣꯏꯅ ꯀꯝꯄ꯭ꯂꯤꯃꯦꯟꯇꯔꯤ ꯑꯣꯏꯅ ꯄꯤꯌꯦꯕꯀꯣ꯫ ꯍꯧꯖꯤꯛ ꯍꯥꯏꯔꯛꯄꯅꯤꯀꯣ ꯗꯥꯝꯆꯥꯅ ꯁꯦ꯫ ꯑꯩꯈꯣꯏꯁꯨ ꯁꯤꯗ ꯂꯣꯏꯔꯦ ꯇꯣ꯫ ꯑꯩꯈꯣꯏ ꯆꯥ ꯂꯣꯏꯔꯦ꯫ ꯄ꯭ꯂꯦꯠ ꯑꯃꯒꯤ ꯁꯨꯞ ꯑꯍꯨꯝ, ꯄꯩꯁꯥ ꯂꯧꯕ ꯌꯥꯗ꯭ꯔꯦꯕ ꯁꯤ ꯑꯍꯨꯝꯁꯤꯒꯤ꯫ ꯍꯪꯒꯥꯝ ꯄꯟꯊꯥ ꯌꯥꯎꯔꯦ, ꯍꯪꯒꯥꯝ ꯄꯟꯊꯥ꯫ ꯍꯪꯒꯥꯝ ꯉꯥꯛꯇ ꯉꯥꯏꯔꯦ ꯇꯣ꯫ ꯀꯂꯔꯁꯤꯁꯨ ꯒ꯭ꯔꯤꯟꯒ ꯍꯥꯞꯆꯤꯜꯂꯦ꯫ ꯀꯣꯕꯤ ꯂꯩ ꯂꯧꯔꯦ, ꯑꯗꯨꯒ ꯃꯇꯔꯒ꯫ 40 ꯍꯥꯏꯌꯦ ꯀꯤꯂꯣꯗ ꯀꯣꯕꯤ ꯂꯩꯁꯦ꯫ ꯇꯛ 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 ꯈꯟꯖꯤꯜꯂꯣ꯫ ꯍꯩꯕ꯭ꯔꯥ ꯌꯦꯡꯁꯤꯁꯦ꯫ ꯍꯣꯏꯗ꯫ ꯅꯨꯄꯤꯅ ꯀꯔꯤ ꯍꯦꯟꯗꯅ, ꯏꯃꯥ ꯏꯕꯦꯝꯃ꯫ ꯏꯁꯥ ꯏꯁꯥꯅ ꯂꯣꯏꯅ ꯂꯧꯕꯅꯤ, ꯑꯩꯈꯣꯏꯁꯨ ꯎꯄꯥꯏ ꯂꯩꯇꯦ꯫ ꯊꯣꯡ ꯊꯥꯛꯄ ꯇꯧꯔꯅꯤ ꯏꯁꯥꯅ ꯏꯁꯥꯅ ꯂꯧꯔꯒꯀꯣ꯫ ꯑꯩꯈꯣꯏ ꯂꯝꯕꯤ ꯃꯇꯥꯏꯗ ꯑꯗꯨꯝ ꯐꯝꯕꯅꯦꯕ꯫ ꯗꯤꯜꯂꯤꯒꯤ ꯍꯪꯒꯥꯝ ꯆꯥꯗꯕ ꯌꯥꯎꯔꯒꯗꯤ ꯃꯌꯥꯝ ꯆꯥꯔꯒ ꯌꯦꯡꯉꯣ, ꯌꯥꯝ ꯍꯥꯎꯕꯅꯦ꯫ ꯆꯨꯖꯥꯛ, ꯈꯣꯡꯗ꯭ꯔꯨꯝ, ꯁꯦꯕꯣꯠ ꯂꯣꯏꯅ ꯂꯩꯔꯦ꯫ ꯊꯕꯤꯒꯨꯝꯕ꯫ हाँ, हो गया, हो गया। पूरा कितना हो गया? 90। हंगाम कैसे दे हंगाम? 20, 60, 50। ꯀꯣꯡꯀ꯭ꯋꯥ ꯂꯧ ꯂꯥꯛꯑꯦꯍꯦ ꯑꯍꯟꯁꯦ, 50꯫ ꯁꯤ 10ꯁꯦ ꯑꯗꯨꯝ ꯀꯩꯅꯣ ꯂꯧꯁꯜꯂꯛꯑꯣꯔꯣ? ꯑꯗꯨ ꯀꯩꯗꯧꯅꯤꯡꯉꯥꯏꯅꯣ? ꯀꯣꯠꯂ ꯆꯥꯅꯕꯅꯦ꯫ ꯀꯣꯠꯂ ꯆꯥꯅꯕ ꯃꯣꯔꯣꯛꯀ꯫ ꯍꯜꯂꯛꯑꯦ, ꯍꯜꯂꯛꯑꯦ ꯃꯌꯥꯝ꯫ ꯌꯨꯝ ꯆꯪꯉꯒꯦ ꯍꯧꯖꯤꯛꯇꯤ꯫ Thank you so much. Video ꯁꯤꯗ ꯂꯣꯏꯁꯤꯟꯈ꯭ꯔꯦ꯫ ꯑꯩꯒꯤ ꯂꯩꯀꯥꯏꯒꯤ ꯀꯣꯏꯕꯒꯤ ꯑꯗꯨꯝ ꯁ꯭ꯋꯥꯏꯗ ꯍꯜꯂꯛꯑꯒ ꯌꯦꯟꯁꯥꯡ ꯃꯩꯁꯥꯡ ꯂꯧꯕ, ꯑꯗꯨꯒ ꯑꯆꯥꯄꯣꯠ ꯆꯥꯐꯝꯒꯨꯝꯕ ꯑꯃꯨꯛ ꯁ꯭ꯋꯥꯏꯗ ꯑꯗꯨꯝ ꯈꯔ ꯆꯥꯔꯦꯀꯣ꯫ ꯑꯗꯣ ꯂꯣꯏꯁꯤꯜꯂꯒꯦ꯫ ꯑꯗꯣ ꯃꯊꯪꯒꯤ ꯚꯤꯗꯤꯑꯣ ꯐꯖꯕ, ꯅꯨꯡꯉꯥꯏꯕ ꯀꯟꯇꯦꯟ, ꯃꯌꯥꯝꯗ ꯀꯥꯟꯅꯕ ꯑꯗꯨꯝ ꯄꯨꯔꯛꯀꯦ꯫ ꯑꯩꯅꯁꯨ ꯀꯣꯏꯕ ꯆꯠꯄ, ꯑꯗꯨꯒ ꯃꯌꯥꯝꯗꯁꯨ ꯑꯩꯅ ꯁꯨꯝ ꯈꯪꯍꯟꯅꯤꯡꯕ ꯚꯤꯗꯤꯑꯣꯒꯨꯝꯕ ꯂꯩꯕꯁꯤꯡꯗꯣ ꯑꯩ ꯑꯗꯨꯝ ꯍꯥꯄꯛꯀꯦꯕꯀꯣ꯫ ꯀꯥꯟꯅꯔꯒꯗꯤ, ꯈꯪꯗꯕ ꯗꯤꯜꯂꯤꯒꯤ ꯑꯗꯨꯝ ꯂꯩꯔꯒꯗꯤ, ꯑꯈꯪꯕꯈꯩꯗꯤ ꯁ꯭ꯀꯤꯞ ꯇꯧꯕꯤꯔꯣ, ꯑꯗꯨꯒ ꯈꯪꯗꯕ ꯂꯩꯔꯒꯗꯤ ꯍꯥꯏꯅ ꯑꯩꯅ ꯚꯤꯗꯤꯑꯣ ꯁꯦꯝꯃꯛꯄꯅꯦ꯫ Thank you so much ꯃꯌꯥꯝ꯫ ꯚꯤꯗꯤꯑꯣ ꯂꯣꯏꯁꯤꯜꯂꯦ꯫ ꯕꯥꯏ ꯕꯥꯏ꯫